ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯁꯔꯨ ꯃꯀꯣꯛ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯑꯃꯥꯏꯕ ꯋꯥꯉꯝꯅ ꯂꯩꯀꯥꯏ ꯑꯗꯨꯗ ꯑꯐꯕ ꯊꯕꯛ ꯇꯧꯈꯤꯕ ꯑꯃꯗꯤ ꯃꯍꯥꯛꯄꯨ ꯍꯥꯠꯅꯅꯕꯒꯤꯗꯃꯛ ꯔꯦꯒꯅ ꯊꯧꯔꯥꯡ ꯇꯧꯔꯤ ꯍꯥꯏꯕ ꯑꯁꯤ ꯃꯥꯒꯤ ꯑꯣꯖꯥ ꯑꯣꯏꯔꯤꯕ ꯅꯤꯃꯥꯏꯆꯥꯜꯅ ꯍꯥꯏꯕꯤꯈꯤꯕ ꯑꯃꯗꯤ ꯑꯃꯥꯏꯕ ꯋꯥꯉꯝꯒꯤ ꯅꯨꯄꯤꯕꯨꯁꯨ ꯑꯃꯥꯏꯕ ꯔꯦꯒꯅ ꯊꯋꯥꯏ ꯁꯠꯈꯤꯕ ꯑꯃꯗꯤ ꯑꯃꯥꯏꯕ ꯋꯥꯉꯝꯅ ꯑꯃꯥꯏꯕ ꯔꯦꯒꯒꯤ ꯃꯊꯛꯇ ꯂꯃꯟ ꯈꯨꯝꯅꯅꯕ ꯁꯦꯝꯈꯤꯕ ꯑꯃꯗꯤ ꯑꯃꯥꯏꯕ ꯋꯥꯉꯝꯒꯤ ꯃꯇꯦꯡ ꯄꯥꯡꯅꯕꯒꯤꯗꯃꯛ ꯑꯃꯥꯏꯕ ꯅꯤꯃꯥꯏꯆꯥꯜꯅ ꯊꯧꯔꯥꯡ ꯇꯧꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯆꯠꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯑꯃꯥꯏꯕ ꯋꯥꯉꯝꯗꯨ ꯌꯨꯝꯂꯣꯝꯗ ꯂꯥꯛꯂꯤ꯫ ꯃꯍꯥꯛꯅ ꯌꯨꯝ ꯌꯧꯔꯛꯄꯗ ꯃꯥꯒꯤ ꯌꯨꯝꯒꯤ ꯌꯨꯝꯊꯛꯀꯤ ꯑꯇꯤꯌꯥ ꯃꯊꯛꯇ ꯑꯃꯨꯕ ꯀ꯭ꯋꯥꯛꯁꯤꯡꯅ ꯀꯣꯏꯅ ꯂꯩꯗꯨꯅ ꯄꯥꯏꯔꯤꯕꯗꯨ ꯎꯔꯦ꯫ ꯃꯗꯨ ꯎꯕꯗ ꯋꯥꯉꯝ ꯏꯃꯨꯡꯗ ꯄ꯭ꯔꯞ ꯆꯪꯉꯛꯏ꯫ ꯃꯍꯥꯛꯅ ꯏꯃꯨꯡ ꯆꯪꯂꯛꯄꯗ ꯂꯥꯏꯔꯤꯛꯇꯣ ꯐꯃꯨꯡꯗ ꯍꯤꯞꯇꯨꯅ ꯂꯩꯔꯝꯃꯤ꯫ ꯃꯗꯨꯗ ꯑꯃꯥꯏꯕ ꯋꯥꯉꯝꯅ ꯂꯥꯏꯔꯤꯛꯄꯨ ꯀꯧꯗꯨꯅ ꯆꯪꯁꯤꯜꯂꯤ꯫ ꯃꯇꯝ ꯑꯗꯨꯗ ꯂꯥꯏꯔꯤꯛꯇꯤ ꯃꯁꯥ ꯌꯥꯝꯅ ꯆꯣꯛꯊꯅ ꯂꯩꯔꯝꯂꯦ꯫ ꯃꯗꯨ ꯎꯕꯗ ꯑꯃꯥꯏꯕ ꯋꯥꯉꯝꯅ ꯂꯥꯏꯔꯤꯛꯀꯤ ꯃꯤꯍꯨꯟ ꯌꯦꯡꯉꯤ꯫ ꯃꯗꯨꯗ ꯑꯃꯥꯏꯕ ꯋꯥꯉꯝꯅ ꯈꯪꯂꯦ ꯂꯥꯏꯔꯤꯛ ꯍꯧꯖꯤꯛ ꯃꯤꯀꯨꯞ ꯈꯔꯒꯤ ꯇꯨꯡꯗ ꯇꯥꯏꯕꯪ ꯍꯛꯆꯥꯡ ꯊꯥꯗꯣꯛꯂꯝ ꯊꯋꯥꯏ ꯃꯄꯥꯟ ꯊꯣꯛꯂꯒꯅꯤ ꯍꯥꯏꯕꯁꯤ꯫ ꯃꯗꯨ ꯈꯪꯕꯗ ꯑꯃꯥꯏꯕ ꯋꯥꯉꯝ ꯃꯄꯤ ꯁꯤꯟꯊꯗꯨꯅ ꯀꯞꯂꯤ꯫ ꯑꯃꯥꯏꯕ ꯋꯥꯉꯝꯒꯤ ꯃꯇꯧ ꯑꯗꯨꯗ ꯂꯥꯏꯔꯤꯛꯅ "ꯀꯔꯤ ꯇꯧꯔꯕꯒꯦ? ꯑꯩꯁꯨ ꯀꯔꯤꯁꯨ ꯇꯧꯔꯣꯏꯌꯦ꯫ ꯀꯣꯛꯁꯤ ꯈꯔ ꯉꯥꯎꯕ ꯑꯗꯨꯒ ꯏꯁꯥꯁꯦ ꯏꯆꯣꯛ ꯆꯣꯛꯊꯕ ꯑꯗꯨꯒꯤ ꯍꯤꯞꯂꯝꯕꯅꯤ"꯫ ꯑꯁꯨꯝꯅ ꯂꯥꯏꯔꯤꯛꯅ ꯍꯥꯏꯔꯛꯄ ꯑꯗꯨꯗ ꯑꯃꯥꯏꯕ ꯋꯥꯉꯝꯅ "ꯐꯔꯦ ꯅꯤꯡꯊꯤꯖꯅ ꯍꯤꯞꯂꯝꯃꯨ꯫ ꯑꯩ ꯅꯪꯅ ꯀꯣꯛ ꯉꯥꯎꯔꯤꯕꯗꯨ ꯐꯅꯅꯕ ꯍꯤꯗꯥꯛ ꯑꯃꯨꯛꯇ ꯁꯦꯝꯂꯨꯈꯤꯒꯦ"꯫ ꯑꯁꯨꯝꯅ ꯍꯥꯏꯔꯝꯂꯒ ꯑꯃꯥꯏꯕ ꯋꯥꯉꯝꯗꯨ ꯂꯥꯏꯅꯤꯡꯊꯧ ꯁꯅꯥꯃꯍꯤꯒꯤ ꯀꯥꯗ ꯂꯥꯛꯂꯒ ꯃꯄꯤ ꯇꯥꯅ ꯄꯨꯅꯦꯝꯖꯗꯨꯅ ꯈꯣꯏꯔꯝꯖꯗꯨꯅ ꯂꯥꯏꯔꯤꯛꯀꯤ ꯄꯨꯟꯁꯤꯕꯨ ꯅꯤꯖꯔꯤ꯫ ꯃꯁꯤꯗꯒꯤ ꯃꯍꯥꯛ ꯑꯃꯨꯛ ꯊꯣꯔꯛꯇꯨꯅ ꯍꯣꯔꯦꯟ ꯅꯨꯃꯤꯗꯥꯡ ꯃꯍꯥꯛꯅ ꯆꯠꯀꯗꯧꯔꯤꯕ ꯊꯕꯛ ꯑꯗꯨꯗ ꯆꯪꯒꯗꯕ ꯄꯣꯠꯂꯝꯁꯤꯡ ꯁꯤꯟ ꯂꯥꯡꯕ ꯍꯧꯔꯛꯂꯦ꯫ ꯑꯁꯨꯝꯅ ꯁꯤꯟ ꯂꯥꯡꯂꯤꯉꯩ ꯅꯨꯃꯤꯗꯥꯡ ꯋꯥꯏꯔꯝ ꯌꯧꯔꯛꯂꯦ꯫ ꯃꯇꯝ ꯑꯗꯨꯗ ꯑꯃꯥꯏꯕ ꯋꯥꯉꯝꯅ ꯃꯥꯒꯤ ꯅꯨꯄꯤ ꯂꯥꯏꯔꯤꯛꯀꯤ ꯃꯅꯥꯛꯇ ꯆꯪꯂꯛꯂꯒ "ꯇꯥꯕ꯭ꯔꯣ ꯅꯪꯕꯨ? ꯁꯦ ꯃꯤꯠꯇꯨ ꯄꯥꯡꯉꯨꯅꯦ, ꯑꯩ ꯅꯪꯒꯤ ꯍꯤꯗꯥꯛ ꯑꯃꯨꯛꯇ ꯂꯧꯔꯛꯈꯤꯒꯦꯀꯣ"꯫ ꯑꯃꯥꯏꯕ ꯋꯥꯉꯝꯅ ꯅꯨꯃꯤꯗꯥꯡ ꯑꯁꯤꯗ ꯇꯧꯒꯗꯧꯔꯤꯕ ꯊꯕꯛ ꯑꯁꯤ ꯂꯥꯏꯔꯤꯛꯅꯗꯤ ꯏꯌꯥ ꯌꯥꯅꯤꯡꯗꯦ꯫ ꯃꯍꯥꯛꯁꯨ ꯃꯥꯒꯤ ꯃꯊꯃꯣꯏꯗ ꯑꯃꯥꯏꯕ ꯋꯥꯉꯝꯁꯤ ꯉꯁꯤ ꯁꯤꯔꯗꯣꯏꯕ꯭ꯔꯥ ꯈꯜꯂꯤ꯫ ꯍꯥꯏꯔꯤꯕ ꯋꯥꯐꯝ ꯑꯁꯤꯁꯨ ꯂꯥꯏꯔꯤꯛꯅ ꯑꯃꯥꯏꯕ ꯋꯥꯉꯝꯗ ꯇꯝꯂꯤ꯫ ꯃꯗꯨꯗ ꯑꯃꯥꯏꯕ ꯋꯥꯉꯝꯅ "ꯀꯔꯤꯁꯨ ꯇꯧꯔꯣꯏꯗ" ꯍꯥꯏꯗꯨꯅ ꯈꯨꯝꯂꯤ꯫ ꯃꯗꯨꯗ ꯂꯥꯏꯔꯤꯛꯇꯣ ꯁꯣꯔ ꯁꯥꯡꯅ ꯋꯥꯅ ꯍꯣꯟꯕ ꯍꯧꯔꯛꯂꯦ꯫ ꯃꯗꯨ ꯎꯕꯗ ꯑꯃꯥꯏꯕ ꯋꯥꯉꯝꯅ "ꯂꯥꯏꯔꯤꯛꯇ ꯆꯠꯂꯒꯦ, ꯀꯔꯤꯁꯨ ꯇꯧꯔꯣꯏ, ꯑꯩ ꯅꯪꯅ ꯐꯅꯅꯕ ꯍꯤꯗꯥꯛ ꯁꯣꯏꯗꯅ ꯄꯣꯔꯛꯀꯦ" ꯍꯥꯏꯔꯝꯂꯒ ꯋꯥꯉꯝ ꯀꯞꯅ ꯊꯣꯔꯛꯂꯦ꯫ ꯃꯍꯥꯛꯅ ꯆꯠꯂꯝꯗꯥꯏꯗ ꯌꯨꯝ ꯑꯗꯨꯒꯤ ꯑꯀꯣꯏꯕꯗꯨ ꯀꯣꯏꯅ ꯌꯦꯡꯉꯤ꯫ ꯃꯇꯝ ꯑꯗꯨꯗ ꯌꯨꯝ ꯑꯗꯨꯒꯤ ꯑꯀꯣꯏꯕꯗ ꯑꯁꯨꯝ ꯌꯦꯡꯂꯛꯄꯗ ꯀꯤꯔꯕ ꯇꯤꯟꯃꯨ ꯂꯩꯃꯨ ꯀꯌꯥ ꯑꯃ ꯂꯦꯞꯇꯨꯅ ꯂꯩꯔꯤꯕꯗꯨ ꯎꯔꯤ꯫ ꯑꯗꯨꯕꯨ ꯋꯥꯉꯝ ꯀꯔꯤꯁꯨ ꯍꯥꯏꯔꯝꯗꯅ ꯃꯍꯥꯛ ꯑꯃꯥꯏꯕ ꯅꯤꯃꯥꯏꯆꯥꯟꯒꯤ ꯃꯅꯥꯛꯇ ꯂꯥꯛꯂꯤ꯫ ꯁꯣꯝꯗ ꯑꯃꯥꯏꯕ ꯅꯤꯃꯥꯏꯆꯥꯟꯗꯤ ꯔꯦꯒꯒꯤ ꯃꯌꯨꯝꯗ ꯂꯣꯟꯅ ꯂꯥꯛꯂꯤ꯫ ꯃꯇꯝ ꯑꯗꯨꯗ ꯔꯦꯒꯗꯣ ꯋꯥꯉꯝꯒꯤ ꯌꯨꯝꯗ ꯂꯩꯔꯤꯕ ꯋꯥꯉꯝꯒꯤ ꯂꯣꯏꯅꯕꯤ ꯂꯥꯏꯔꯤꯛꯇꯨ ꯍꯥꯠꯅꯅꯕ ꯍꯣꯠꯅꯔꯛꯂꯤ꯫ ꯃꯍꯥꯛꯅ ꯑꯁꯨꯝꯅ ꯂꯩꯔꯤꯉꯩ ꯑꯃꯥꯏꯕ ꯔꯦꯒꯒꯤ ꯊꯪꯅꯕꯗ ꯈꯔ ꯂꯥꯞꯇꯛꯅ ꯂꯩꯔꯤꯕ ꯌꯨꯝ ꯑꯗꯨꯗꯒꯤ "ꯚꯨꯠ ꯊꯣꯛꯂꯦ" ꯍꯥꯏꯗꯨꯅ ꯀꯟꯅ ꯂꯥꯎꯔꯒ ꯀꯣꯏꯆꯦꯟ ꯆꯦꯟꯅꯕꯗꯨ ꯇꯥꯔꯤ꯫ ꯃꯗꯨ ꯇꯥꯕꯗ ꯑꯃꯥꯏꯕ ꯔꯦꯒꯗꯨ ꯃꯃꯤꯠ ꯑꯗꯣ ꯀꯣꯏꯌꯦꯡ ꯌꯦꯡꯉꯤ꯫ ꯃꯁꯤꯗꯒꯤ ꯃꯍꯥꯛꯁꯨ ꯃꯥꯅ ꯂꯩꯔꯤꯕ ꯂꯥꯏ ꯁꯥꯟꯅꯐꯝ ꯀꯥ ꯑꯗꯨꯗꯒꯤ ꯄ꯭ꯔꯞ ꯆꯦꯟꯊꯣꯔꯛꯂꯦ꯫ ꯑꯗꯨꯒ ꯀꯣꯏꯌꯦꯡ ꯌꯦꯡꯕꯗ ꯌꯨꯝꯂꯣꯟ ꯀꯩꯔꯣꯟꯅꯕꯅ ꯀꯣꯏꯆꯦꯟ ꯆꯦꯜꯂꯤꯕꯗꯨ ꯎꯔꯦ꯫ ꯃꯗꯨ ꯎꯕꯗ ꯃꯍꯥꯛꯁꯨ ꯃꯐꯝ ꯑꯗꯨꯗ ꯂꯥꯛꯂꯤ꯫ ꯃꯍꯥꯛ ꯂꯥꯛꯄ ꯎꯕꯗ ꯅꯨꯄꯥ ꯑꯍꯟ ꯑꯃꯅ "ꯏꯕꯨꯡꯉꯣ, ꯆꯪꯉꯨꯅꯨ, ꯌꯨꯝ ꯃꯅꯨꯡ ꯑꯁꯤꯗ ꯂꯩꯔꯤꯕ ꯄꯣꯠ ꯆꯩ ꯄꯨꯝꯅꯃꯛ ꯀꯣꯏꯄꯥꯏ ꯄꯥꯏꯔꯤꯕꯅꯤ꯫ ꯑꯩ ꯚꯨꯠ ꯆꯪꯂꯕ ꯌꯨꯝꯅꯤꯅꯦ ꯃꯁꯦ"꯫ ꯑꯍꯟ ꯑꯗꯨꯅ ꯍꯥꯏꯔꯤꯕꯗꯨ ꯑꯃꯥꯏꯕ ꯔꯦꯒ ꯀꯔꯤꯁꯨ ꯅꯥꯆꯨꯡꯗꯅ ꯏꯃꯨꯡ ꯑꯗꯨꯗ ꯆꯪꯈ꯭ꯔꯦ꯫ ꯇꯥꯟꯖꯥ ꯑꯗꯨꯗ ꯁꯣꯝꯗꯅ ꯑꯃꯥꯏꯕ ꯅꯤꯃꯥꯏꯆꯥꯟꯅ ꯔꯦꯒꯅ ꯂꯥꯏ ꯁꯥꯟꯅꯔꯤꯕ ꯃꯐꯝ ꯑꯗꯨꯗ ꯊꯨꯅ ꯌꯥꯡꯅ ꯆꯪꯁꯤꯜꯂꯛꯂꯒ ꯀꯣꯏꯊꯤ ꯊꯤꯈꯤ꯫ ꯀꯣꯟꯅꯊꯪꯗ ꯂꯥꯏꯔꯤꯛ ꯑꯗꯨ ꯊꯦꯡꯅꯔꯗꯨꯅ ꯄꯨꯗꯨꯅ ꯆꯠꯈ꯭ꯔꯦ꯫ ꯑꯃꯥꯏꯕ ꯅꯤꯃꯥꯏꯆꯥꯟꯅ ꯂꯥꯏꯔꯤꯛ ꯑꯗꯨ ꯄꯨꯗꯨꯅ ꯊꯣꯔꯛꯄꯗ ꯃꯅꯥꯛ ꯑꯗꯨꯋꯥꯏꯗ ꯂꯩꯕ ꯁꯤꯟꯗꯨꯔꯒꯤ ꯀꯣꯟ ꯑꯃꯗ ꯊꯦꯡꯖꯤꯜꯂꯨꯕꯗꯒꯤ ꯂꯣꯏꯅ ꯍꯩꯗꯣꯛꯂꯦ꯫ ꯃꯗꯨꯒꯤ ꯁꯤꯟꯗꯨꯔ ꯃꯌꯥꯝ ꯑꯗꯣ
ꯅꯦꯠꯇꯨꯅ ꯑꯃꯥꯏꯕ ꯅꯤꯃꯥꯏꯆꯥꯟ ꯑꯗꯣ ꯍꯟꯅ ꯌꯦꯡꯂꯝꯗꯅ ꯆꯦꯟꯈ꯭ꯔꯦ꯫ ꯁꯣꯝꯗ ꯑꯃꯥꯏꯕ ꯔꯦꯒꯅ ꯕꯨꯠ ꯆꯪꯉꯤ ꯍꯥꯏꯔꯤꯕ ꯌꯨꯝ ꯑꯗꯨꯗ ꯆꯪꯂꯛꯄꯗꯗꯤ ꯀꯔꯤꯁꯨ ꯇꯧꯔꯝꯗ꯭ꯔꯤ꯫ ꯃꯗꯨꯗ ꯃꯍꯥꯛꯅ ꯃꯃꯤꯠ ꯎꯏꯁꯤꯟꯗꯨꯅ ꯌꯦꯡꯕꯗ ꯀꯔꯤꯅꯣ ꯑꯃ ꯈꯪꯂꯛꯄꯗꯒꯤ ꯃꯍꯥꯛ ꯌꯨꯝ ꯑꯗꯨꯗꯒꯤ ꯄꯔꯞ ꯄꯔꯞ ꯊꯣꯔꯛꯂꯒ ꯃꯥꯒꯤ ꯌꯨꯝꯗ ꯌꯥꯝꯅ ꯊꯨꯅ ꯂꯥꯛꯂꯤ꯫ ꯃꯍꯥꯛꯅ ꯂꯥꯛꯄꯗ ꯃꯥꯒꯤ ꯂꯥꯏꯁꯟꯅꯐꯝ ꯑꯗꯨꯒꯤ ꯊꯣꯡ ꯑꯗꯣ ꯁꯕꯥꯛ ꯐꯥꯛꯇꯨꯅ ꯂꯩꯔꯝꯂꯤ꯫ ꯃꯁꯤꯗꯒꯤ ꯃꯍꯥꯛ ꯆꯤꯡꯅꯕ ꯑꯃꯒ ꯂꯣꯏꯅꯅ ꯃꯥꯒꯤ ꯀꯥ ꯑꯗꯨꯗ ꯄꯔꯞ ꯄꯔꯞ ꯆꯦꯟꯁꯤꯜꯂꯤ꯫ ꯃꯗꯨꯗ ꯃꯥꯅ ꯆꯦꯛꯁꯤꯟꯅ ꯊꯝꯖꯕ ꯂꯥꯏꯔꯤꯛ ꯑꯗꯨꯁꯨ ꯂꯩꯔꯝꯗ꯭ꯔꯦ꯫ ꯃꯗꯨ ꯈꯪꯂꯛꯄꯗ ꯑꯃꯥꯏꯕ ꯔꯦꯒ ꯃꯩ ꯍꯧꯕ ꯃꯈꯩ ꯁꯥꯎꯈ꯭ꯔꯦ꯫ ꯃꯁꯤꯗꯒꯤ ꯃꯍꯥꯛꯅ ꯀꯅꯥꯅ ꯍꯨꯔꯤꯕꯅꯣ ꯍꯥꯏꯕ ꯑꯗꯨ ꯃꯃꯤꯠ ꯎꯏꯁꯤꯟꯗꯨꯅ ꯌꯦꯡꯈꯤ, ꯑꯗꯨꯕꯨ ꯎꯕꯗꯤ ꯐꯪꯈꯤꯗꯦ꯫ ꯍꯧꯖꯤꯛ ꯔꯦꯒꯗꯣ ꯁꯥꯎꯈꯤꯕꯅ ꯃꯅꯥꯛ ꯑꯗꯨꯋꯥꯏꯗ ꯂꯩꯔꯤꯕ ꯄꯣꯠ ꯆꯩ ꯄꯨꯝꯅꯃꯛ ꯂꯪꯒꯥꯏꯕ ꯊꯨꯒꯥꯏꯕ ꯍꯧꯔꯛꯂꯤ꯫ ꯃꯗꯨꯗ ꯉꯁꯥꯏ ꯑꯃꯥꯏꯕ ꯅꯤꯃꯥꯏꯆꯥꯟꯅ ꯊꯦꯡꯕꯗꯒꯤ ꯆꯥꯏꯊꯣꯛꯈꯤꯕ ꯁꯤꯟꯗꯨꯔ ꯑꯗꯨ ꯎꯔꯦ꯫ ꯃꯗꯨ ꯎꯕꯗ ꯔꯦꯒꯅ ꯄꯔꯞ ꯄꯔꯞ ꯆꯪꯁꯤꯜꯂꯛꯇꯨꯅ ꯁꯤꯟꯗꯨꯔ ꯑꯗꯨꯗ ꯌꯦꯡꯉꯤ꯫ ꯃꯍꯥꯛꯅ ꯃꯨꯟꯅ ꯌꯦꯡꯕꯗ ꯈꯣꯡꯒꯨꯟ ꯑꯃ ꯇꯥꯔꯤꯕꯗꯨ ꯎꯔꯦ꯫ ꯃꯗꯨ ꯎꯕꯗ ꯔꯦꯒ ꯃꯣꯃꯣꯟ ꯅꯣꯛꯏ꯫ ꯃꯁꯤꯗꯒꯤ ꯑꯃꯥꯏꯕ ꯔꯦꯒꯅ ꯂꯩꯋꯥ ꯑꯃ ꯁꯣꯜꯂꯒ ꯇꯥꯔꯤꯕ ꯈꯣꯡꯒꯨꯟ ꯑꯗꯨꯗ ꯈꯨꯕꯥꯛꯅ ꯅꯝꯃꯤ꯫ ꯃꯗꯨꯗ ꯈꯪꯂꯦ ꯃꯥꯒꯤ ꯂꯥꯏꯔꯤꯛ ꯍꯨꯔꯥꯟꯈ꯭ꯔꯤꯕ ꯑꯁꯤ ꯑꯃꯥꯏꯕ ꯅꯤꯃꯥꯏꯆꯥꯟꯅꯅꯤ ꯍꯥꯏꯕ ꯈꯪꯂꯦ꯫ ꯃꯗꯨ ꯈꯪꯕꯗ ꯑꯃꯥꯏꯕ ꯔꯦꯒꯗꯨ ꯅꯤꯃꯥꯏꯆꯥꯟꯒꯤ ꯃꯅꯥꯛꯇ ꯂꯥꯛꯂꯤ꯫ ꯑꯗꯨꯕꯨ ꯑꯃꯥꯏꯕ ꯅꯤꯃꯥꯏꯆꯥꯟꯗꯤ ꯑꯃꯥꯏꯕ ꯋꯥꯉꯝꯒ ꯄꯨꯟꯅ ꯀꯧꯕ꯭ꯔꯨ ꯇꯝꯅ ꯆꯠꯈ꯭ꯔꯕꯅꯤ꯫ ꯑꯃꯥꯏꯕ ꯋꯥꯉꯝꯅ ꯑꯃꯥꯏꯕ ꯅꯤꯃꯥꯏꯆꯥꯟꯗ ꯃꯥꯅ ꯁꯤꯈ꯭ꯔꯕꯁꯨ ꯑꯩ ꯏꯁꯤꯡ ꯑꯗꯨꯗꯤ ꯁꯣꯏꯗꯅ ꯄꯨꯔꯛꯀꯅꯤ, ꯃꯗꯨ ꯑꯩꯒꯤ ꯂꯣꯏꯅꯕꯤ ꯂꯥꯏꯔꯤꯛꯇ ꯄꯤꯊꯛꯄꯤꯌꯨ ꯍꯥꯏꯖꯔꯤ꯫ ꯋꯥꯐꯝ ꯑꯗꯨ ꯇꯥꯕꯗ ꯑꯃꯥꯏꯕ ꯅꯤꯃꯥꯏꯆꯥꯟ ꯁꯣꯏꯗꯅ ꯄꯤꯊꯛꯀꯅꯤ ꯍꯥꯏꯗꯨꯅ ꯋꯥꯁꯛꯂꯤ꯫ ꯑꯁꯨꯝꯅ ꯃꯕꯥꯅꯤ ꯂꯥꯛꯄꯅ ꯀꯧꯕ꯭ꯔꯨ ꯆꯤꯡ ꯌꯧꯔꯛꯂꯤ꯫ ꯃꯁꯤꯗꯒꯤ ꯑꯃꯥꯏꯕ ꯋꯥꯉꯝꯅ ꯂꯩꯋꯥ ꯑꯃ ꯁꯣꯜꯂꯒ ꯃꯁꯥꯗ ꯅꯥꯟꯊꯩ꯫ ꯃꯗꯨꯗ ꯐꯖꯔꯕ ꯂꯝꯕꯤ ꯑꯃ ꯎꯕ ꯐꯪꯂꯤ꯫ ꯑꯗꯨꯒ ꯑꯃꯥꯏꯕ ꯅꯤꯃꯥꯏꯆꯥꯟꯗꯁꯨ ꯂꯩꯋꯥ ꯑꯗꯣ ꯁꯣꯟꯗꯨꯅ ꯑꯃꯥꯏꯕ ꯋꯥꯉꯝꯅ ꯅꯥꯟꯊꯕꯤꯔꯤ꯫ ꯑꯗꯨꯕꯨ ꯑꯃꯥꯏꯕ ꯅꯤꯃꯥꯏꯆꯥꯟꯗꯤ ꯑꯃꯥꯏꯕ ꯋꯥꯉꯝꯅ ꯎꯔꯤꯕ ꯑꯗꯨꯒꯨꯝꯅ ꯎꯈꯤꯗꯦ꯫ ꯃꯁꯤꯗꯒꯤ ꯃꯈꯣꯏ ꯑꯅꯤ ꯑꯃꯥꯏꯕ ꯋꯥꯉꯝꯅ ꯂꯝꯖꯤꯡꯗꯨꯅ ꯆꯤꯡꯊꯛꯂꯣꯝꯗ ꯀꯥꯈꯠꯂꯛꯂꯤ꯫ ꯑꯃꯥꯏꯕ ꯋꯥꯉꯝꯅ ꯆꯠꯂꯤꯕ ꯂꯝꯕꯤ ꯑꯁꯤ ꯁꯣꯡꯂ ꯁꯣꯡꯂꯕ ꯃꯐꯝ ꯀꯌꯥ ꯂꯥꯟꯗꯨꯅ ꯆꯠꯂꯤ꯫ ꯑꯃꯥꯏꯕ ꯅꯤꯃꯥꯏꯆꯥꯟꯗꯤ ꯎꯗꯕꯅꯤꯅ ꯁꯨꯛꯂ ꯃꯝꯂꯕ ꯑꯍꯤꯡ ꯑꯗꯨꯗ ꯃꯣꯡꯁꯣꯡ ꯃꯔꯛ ꯑꯗꯨꯗ ꯆꯠꯄꯗꯣ ꯀꯤꯕꯅ ꯂꯣꯏꯔꯦ꯫ ꯑꯗꯨꯕꯨ ꯃꯍꯥꯛ ꯀꯤꯕ ꯑꯗꯣ ꯂꯣꯠꯁꯤꯟꯅꯅꯕ ꯍꯣꯠꯅꯩ꯫ ꯑꯁꯨꯝꯅ ꯃꯈꯣꯏ ꯑꯅꯤꯅ ꯑꯁꯨꯝ ꯂꯥꯛꯄꯅ ꯑꯆꯧꯕ ꯅꯨꯡꯕꯤ ꯑꯅꯤ ꯌꯨꯡꯗꯨꯅ ꯂꯩꯕ ꯃꯐꯝ ꯑꯃ ꯌꯧꯔꯛꯂꯤ꯫ ꯃꯗꯨꯗ ꯑꯃꯥꯏꯕ ꯋꯥꯉꯝꯅ ꯑꯣꯖꯥ, ꯃꯐꯝ ꯑꯁꯤꯗ ꯁꯅꯊꯣꯡ ꯂꯩꯔꯦ꯫ ꯁꯅꯊꯣꯡ ꯉꯥꯛꯂꯤꯕ ꯂꯥꯏꯁꯤꯡ ꯑꯁꯤꯗ ꯆꯪꯅꯕꯒꯤ ꯑꯌꯥꯕ ꯂꯧꯔꯨꯈꯤꯒꯦ꯫ ꯀꯔꯤꯒꯨꯝꯕ ꯌꯥꯗ꯭ꯔꯕꯗꯤ ꯅꯝꯗꯨꯅ ꯆꯪꯒꯅꯤ꯫ ꯑꯗꯨꯅ ꯑꯣꯖꯥꯗꯤ ꯃꯐꯝ ꯑꯁꯤꯗ ꯑꯩꯕꯨ ꯉꯥꯏꯕꯤꯔꯝꯃꯨ꯫ ꯐꯔꯦ ꯐꯔꯦ ꯋꯥꯉꯝ, ꯅꯃꯥꯏ ꯄꯥꯛꯆꯔꯛꯎꯀꯣ꯫ ꯐꯒꯅꯤ ꯑꯣꯖꯥ꯫ ꯑꯁꯨꯝꯅ ꯑꯃꯥꯏꯕ ꯋꯥꯉꯝꯗꯨ ꯑꯃꯥꯏꯕ ꯅꯤꯃꯥꯏꯆꯥꯟꯕꯨ ꯈꯨꯔꯨꯝꯖꯔꯝꯂꯒ ꯅꯨꯡꯕꯤ ꯑꯆꯧꯕ ꯑꯅꯤꯅ ꯌꯨꯡꯂꯤꯕ ꯑꯗꯨꯒꯤ ꯀꯥꯔꯛꯇ ꯆꯪꯈ꯭ꯔꯦ꯫ ꯃꯍꯥꯛꯅ ꯍꯦꯛ ꯆꯪꯈꯤꯕꯒ ꯑꯃꯥꯏꯕ ꯋꯥꯉꯝꯗꯨ ꯀꯅꯥꯒꯨꯝꯕ ꯑꯃꯅ ꯂꯥꯛꯇꯨꯅ ꯂꯪꯊꯣꯔꯛꯄꯒꯨꯝ ꯐꯅ ꯌꯥꯝꯅ ꯊꯥꯞꯅ ꯅꯨꯡꯕꯤ ꯑꯗꯨꯒꯤ ꯋꯥꯡꯃꯗ ꯇꯥꯔꯤ꯫ ꯃꯗꯨ ꯎꯕꯗ ꯑꯃꯥꯏꯕ ꯅꯤꯃꯥꯏꯆꯥꯟꯅ ꯆꯦꯟꯁꯤꯟꯗꯨꯅ ꯑꯃꯥꯏꯕ ꯋꯥꯉꯝꯕꯨ ꯍꯧꯒꯠꯅꯅꯕ ꯍꯣꯠꯅꯔꯤ꯫ ꯃꯇꯝ ꯑꯗꯨꯗ ꯑꯃꯥꯏꯕ ꯋꯥꯉꯝ ꯈꯪꯍꯧꯗꯅ ꯆꯥꯎꯔꯕ ꯅꯣꯡꯁꯥ ꯑꯃ ꯑꯣꯟꯊꯣꯔꯛꯂꯤ꯫ ꯃꯃꯤꯠ ꯑꯗꯨꯁꯨ ꯃꯩꯒꯨꯝꯅ ꯉꯥꯡꯂꯤ꯫ ꯍꯣꯟꯗꯣꯔꯛꯄ ꯁꯣꯔꯅ ꯃꯅꯥꯛꯇ ꯍꯧꯔꯤꯕ ꯅꯥꯄꯤ ꯁꯤꯡꯕꯤ ꯃꯌꯥꯝꯗ ꯌꯩꯕꯗ ꯂꯦꯞꯀꯪ ꯂꯦꯞꯀꯪ ꯀꯪꯂꯤ꯫ ꯐꯨꯠ 9 ꯋꯥꯡꯕ 10 ꯁꯥꯡꯕ ꯅꯣꯏ ꯄꯦꯜꯂꯕ ꯅꯣꯡꯁꯥ ꯑꯗꯨ ꯎꯕꯗ ꯑꯃꯥꯏꯕ ꯅꯤꯃꯥꯏꯆꯥꯟꯗꯤ ꯀꯤꯈꯤꯕꯅ ꯀꯔꯤ ꯇꯧꯒꯗꯕꯅꯣ ꯈꯪꯗꯅ ꯂꯩꯃꯥꯏꯗ ꯀꯣꯛ ꯅꯣꯟꯗꯨꯅ ꯂꯦꯞꯇꯨꯅ ꯀꯧꯕ꯭ꯔꯨ ꯏꯄꯥꯕꯨ ꯈꯨꯔꯨꯝꯖꯔꯤ꯫ ꯃꯁꯥ ꯄꯨꯝꯕ ꯏꯪꯊꯝ ꯆꯟꯕꯒꯨꯝ ꯊꯛ ꯊꯛ ꯅꯤꯛꯂꯤ꯫ ꯑꯗꯨꯕꯨ ꯑꯃꯥꯏꯕ ꯋꯥꯉꯝꯅ ꯑꯣꯜꯂꯕ ꯅꯣꯡꯁꯥ ꯑꯗꯨꯗꯤ ꯌꯥꯝꯅ ꯀꯟꯅ ꯉꯪꯂꯒ ꯅꯨꯡꯕꯤ ꯅꯨꯡꯖꯥꯎ ꯑꯅꯤ ꯑꯗꯨꯒꯤ ꯃꯅꯨꯡꯗ ꯑꯃꯨꯛ ꯆꯣꯡꯁꯤꯟꯈ꯭ꯔꯦ꯫ ꯑꯁꯨꯝꯅ ꯑꯃꯥꯏꯕ ꯋꯥꯉꯝꯅ ꯑꯣꯜꯂꯕ ꯅꯣꯡꯁꯥ ꯑꯗꯨꯅ ꯃꯥꯂꯦꯝ ꯅꯤꯛꯄꯒꯨꯝ ꯉꯪꯕꯒꯤ ꯃꯈꯣꯜ ꯑꯗꯨ ꯇꯥꯈꯤꯕꯗꯒꯤ ꯑꯃꯥꯏꯕ ꯔꯦꯒꯗꯨ ꯈꯣꯡꯂꯩ ꯊꯨꯅ ꯀꯧꯕ꯭ꯔꯨ ꯇꯝꯅ ꯀꯥꯈꯠꯂꯛꯂꯤ꯫ ꯁꯣꯝꯗ ꯑꯃꯥꯏꯕ ꯋꯥꯉꯝꯅ ꯑꯣꯟꯕ ꯅꯣꯡꯁꯥ ꯑꯗꯨꯅ ꯀꯜꯂ ꯀꯜꯂꯕ ꯈꯣꯌꯨꯝꯂꯥꯏ ꯀꯌꯥꯒ ꯊꯦꯡꯅꯔꯤ꯫ ꯃꯗꯨꯗ ꯃꯍꯥꯛ ꯋꯥꯕꯅ ꯇꯞ ꯇꯥꯔꯦ꯫ ꯃꯃꯩ ꯊꯪꯇ ꯃꯍꯥꯛꯅ ꯀꯣꯝ ꯑꯗꯨ ꯊꯦꯡꯅꯔꯗꯨꯅ ꯀꯣꯝ ꯑꯗꯨꯗꯒꯤ ꯏꯁꯤꯡ ꯑꯗꯣ ꯃꯥꯒꯤ ꯂꯩꯋꯥꯅ ꯁꯦꯝꯕ ꯄꯥꯇ꯭ꯔ ꯑꯃꯅ ꯀꯟꯗꯨꯅ ꯊꯣꯔꯛꯂꯤ꯫ ꯃꯍꯥꯛꯅ ꯊꯣꯔꯛꯄꯗ ꯀꯗꯣꯝꯗꯒꯤ ꯄꯥꯏꯔꯛꯄ ꯇꯥꯅꯣ ꯈꯪꯗꯅ ꯊꯧꯔꯕ ꯇꯥ ꯑꯃꯅ ꯑꯃꯥꯏꯕ ꯋꯥꯉꯝꯒꯤ ꯅꯪꯒꯟꯗꯒꯤ ꯊꯕꯥꯛ ꯐꯥꯎꯅ ꯂꯦꯡꯂꯤ꯫ ꯃꯗꯨꯗ ꯑꯃꯥꯏꯕ ꯋꯥꯉꯝꯅ ꯂꯩꯗꯨꯅ ꯌꯦꯡꯂꯛꯄꯗ ꯏꯄꯥ ꯋꯥꯡꯄꯨꯔꯦꯟ ꯃꯥꯒꯤ ꯃꯅꯥꯛꯇ ꯂꯦꯞꯇꯨꯅ ꯂꯩꯔꯝꯂꯤ꯫ ꯃꯗꯨ ꯎꯕꯗ ꯑꯃꯥꯏꯕ ꯋꯥꯉꯝꯅ ꯔꯦꯒꯁꯨ ꯃꯐꯝ ꯑꯁꯤꯗ ꯂꯥꯛꯂꯦ ꯍꯥꯏꯕ ꯈꯪꯂꯤ꯫ ꯃꯍꯥꯛꯅ ꯏꯄꯥ ꯋꯥꯡꯄꯨꯔꯦꯟꯕꯨ ꯀꯧꯗꯨꯅ ꯃꯥꯒꯤ ꯃꯇꯦꯡ ꯄꯥꯡꯍꯜꯂꯤꯕꯅꯤ ꯍꯥꯏꯕꯗꯨꯁꯨ ꯑꯃꯥꯏꯕ ꯋꯥꯉꯝꯅ ꯈꯪꯂꯤ꯫
मधु खंगलबसु साथेंनब यादबा खोयुम मतिक चावबनिना आमाइबा वांगम मफम मधु थादोक्तुना थुना यांगना थोरकले महांगना नुंबी नुंजाव अदुगी मपान हेक जौबगा आमाइबा रेगना ओनबा चावरबा मकोक अनि पानबा नोक्सा अमना आमाइबा वांगम तमना चोंगसिलकले मासिदगी आमाइबा वांगमसु लैजबी थादुना लांथेंगरी मधुदा आमाइबा वांगमना मागी मसादा थिल्लिबा इपा वांगपुरेलगी ता अदो सतोक्तुना आमाइबा रेगदा लंगनबा सेम सारकले ता अदुदी सोइफद्रबनी पालु हाइबा मफमदा पानगदौरिबनी अमांगा ता लैतबा तानी मधुना आमाइबा रेगदा लंगलबदी आमाइबा रेगसु सीगदौरिबनी मधु पुनमक खंगलबा आमाइबा रेगना ताइबंग मिगी सगलोन ओंथोरकलगा आमाइबा निमाई चानना लोतुना लरि मफम मधुदा चोंगसिललक्तुना आमाइबा निमाई चानगी मंगक छमदा थांग नमदुना लैख्रै आमाइबा वांगम नहाक मिकुप खरगी मतुंगदा सोयदना सीरगदबनी अइंगोंदा नंगना ता अदु लंगलबदी अइना आमाइबा निमाई चानबु याइबी लौगनी असुमना हाइरकपदा आमाइबा वांगम माना पारिबा ता अदो लैमाइदा थादख्री ता अदुना लैमाइदा हेक ताबगा खंगहौदना आरंगबा मरिक मरिक ओंदुना ता अदो मांख्रै अदुगा आमाइबा वांगमसु ता अदो सत्खिबदगिदी लैमाइदा उपसिनदुना तुख्रै आमाइबा वांगमगी मतौ अदो उबदा आमाइबा रेगदी ngakhay leitana nokli maruda amaiba ni mai chansu harawnga nokli amaiba ni mai channa regagi matung induna nolakpa aduda amaiba wangamdi ngakpana kham thengle matam aduda khangle amaiba ni mai chansu regagi thabak tawba mi ni haibasi madu khanglakpada amaiba wangam pendamana mathamoi sokna kapli amadi phamungda yata duna leihoriba lairik puningsingduna kapsari तंजा अदुदा आमाइबा रेगना थौरबा थंसांगमा लौथोरकलगा आमाइबा वांगमगी मकोक अदो ककले महांगना असुमना आमाइबा वांगमगी मकोक ककपदा खंगहौदना खंखाक अरावबा लोनेना नोंग खाथरखी आमाइबा रेगा अमदी निमाई चान हराव मथोई कादुना नोगली मतम अदुदा आमाइबा निमाई चानना रेगदा हौजिक करई करम तौसिगे हाइना हंगलकली मदुदा आमाइबा रेगना हौजिकती आमाइबा वांगमगी मकोक असी फंगलबदिना मागी सरू असे अइना लौरगनी अदुगा हौजिक ngasimak thabak ado hauраgadabani phare adudi ibungo nangi thabak to hauro asomna hainaraba matung amaiba regana amaiba wangamgi makok adugi unsa punamak setakli mamit kothokli adumna amaiba regana amaiba wangamgi makok adugi saru ado lawna ba honarakpada kiraba akhak araw loinana nonghai thaba lepti आमाइबा रेगना असुमना तौरिंगै आमाइबा निमाई चानना ngasai आमाइबा वांगमना लौरखिबा कोमगी इसिंग अदो आमाइबा रेगा उहंदना तुमिनना लौसिलगा मागी खावदा हापचिनख्रै सोमदा आमाइबा रेगसु मागी थबक पुनमक लोरदुना आमाइबा निमाई चानदा युमदा हल्लसी हाइदुना आमाइबा रेगागी युमदा आमाइबा निमाई चान मकोय अनि पुन लाक्लै मसिदगी आमाइबा निमाई चानना माना आमाइबा रेगदगी हुरा लुबा लारिक अदो पुथुरकले लारिक अदो अंगांगबा फी अमना योमसिनदुना यावरिबनी मसिदगी आमाइबा रेगना आमाइबा वांगमगी सरू अदो करिगुम्बा मही अमा हैथबदगी हौजिकती सरू मकोक ओले मतोंग अमता यावद्री मदुगी मतुंग आमाइबा रेगना लेवातिंवा कया सोंदुना आमाइबा वांगमगी लोइनबिगी थवाय अदो कौबा हौख्रे अदुगा सरू मकोक अदुदा अंगांगबा सिंदु चाइसिंदुना लेवा सोलकली फना कुइना लेवा सोलबा मतुंग लाई खुरंबा अदो लोइरी मदुदा आमाइबा रेगना आमाइबा निमाई चानना पारिबा लाइक अदो हांगदोक्तुना येंगी मतम मदुददी आमाइबा निमाई चानना अंगांगबा फी अमना योमदुना पुरकलिबा सिदी मागी मसासिंगी अथाबा लाइक अमा वरमली मदु खंगलकपदा आमाइबा रेगा पै हौना सावख्रे अदुबु हानदगी थौदोक असि थोकलगनी खंगलबा आमाइबा निमाई चानना मनाक्ता लेरंबा लुमलबा कंबी अमना आमाइबा रेगागी मकोक्ता थोंबदगी आमाइबा रेगा खुदक्ता वांथदुना ताख्रै मदुगी खुदोंग चाबा लौरगा आमाइबा निमाई चानना सरू मकोक अदो माना लाइरिक योमदुना पोरखिबा अंगांगबा फी अदुना योमसिंदुना सरू मकोक अदो पुख्रै मसिदगी आमाइबा निमाई चान यामना कन्ना चलकलगा आमाइबा वांगमगी युमदा चेंसिलकली अदुगा वांगमगी नुपी लाइरिकी मनाक्ता प्रप चंसिलकी मतम मदुदा फमुंग अदुदा मकोक नोंथदुना मासाना कांथोन मखादा लैदुना नुपी अमना कपलिबदु उरे मदु उबदा आमाइबा निमाई चान
Ibema nangbu kanano lairik kamdau khrabage haina hangli magda lairiki phamangda makok untaduna kaplibi nupi aduna ai lairiki thawaini atamani haina khumnakli wa adu tabada amaiba nimai chana prap chinduna lairikpu hanna kauri adubu lairik hoi mai amata haidri masidagi amaiba nimai chana ngasai amaiba wangamna puthurakiba gomgi ising ado lairikki mayada haijilli adubu karisu kanaba phangkhidri maduda amaiba nimai chana ipa agi amaiba wangam matangna yadana aina nangi lairikki manakta matam chana yaukhidre aina mabu kanba ngamkhidre nang ipabu arugan ko asomna amaiba nimai chan pendana kapsari ngasai makhai mahakna amaiba regagi mateng pangliba adudi saru makok amadi lairik adugi mayeksing phangnanaba pangchinlaba oiramli haujikti saru makok ado amaiba nimai channa phangle adugi su mathakta ngasai amaiba regana lewa sonduna lai khoirambadagi lairik adusu mayek thoklabani masi puna mag phangnanaba amaiba nimai channa phatkhinaba amaiba regagi mateng pangchinaduna leiribani adubu haujikti amaiba wangam su siri aduga lairik su siri masida amaiba nimai chan thamoi kairabani tanja aduda amaiba nimai channa lairikki thawaida onsinduna ibema haujikti nangsu taibang hakchang tharabanina nangsu lairamlenda hallo amaibagi wafam madu tabada lairikna aidi lairamlenda changba yadrei amaiba regana aibu magi minai unenaba kauthokibani aduna aigi matam watlibani changba yakhiroi hairi amaiba regana su aibu lawsindri aduna ai koicha chatlibani phare lairik amaiba wangam mathang mapok langon ama sodina polakhigani madusu nakhoigi nache tilo tamaki macha han noina matam maduda mahak ase angang oina amaiba tamgani yamna thunasu haigani mahakna amaiba oiraba kanda nangi thawai mirelasibu lairaibakta thabibu oirasanu matam madu phawdi nahak warba suwana ngairo phare aisu chatnaba tawrage asam haram laga amaiba nimai santu amaiba wangamgi yumdagi thorokli masidagi mahak athapa singkhul amada changduna singkhul aduda leiramba laisang amada changakli aduga mana purokliba saru makok adugi matangda laisang adugi leipanaba singda wari pumba likhi madu punamak tarba matung leipanaba sing aduna saru makok ado laisangi mayai maktada safuda haptuna phumlasi hainaduna yanaraba matung amaiba wangamgi saru makok ado laisang adugi mayai maktada phumki masidagi amaiba nimai chan yumda halakli mahakna yum hek yobaga laiwa ama solaga mamai nongpok olaga khoirammi matam maduda numidangi matawgum pumbam mamna leiramba atya do pungan ngali ngasai makhai amaiba nimai chan gi mahaina athaba amuba noma pai kayana kupsinbadagi numidang ohenduna thamba oiramli hariba thabak asina bahausaගේ khongchat kharati kairi masigidamak sauraba sorarenna akanba akhak arawgama amaiba nimai chanda thadarakhi madugi khonjel aduna amaiba nimai changi mana tathikhi somda amaiba regado gyan lakli matam maduda mahaki kada saru makok ado lairamdrei madu ubada mahak chawna mai hori masidagi mahak amaiba nimai chan hoigida yamna sawnga lakli matam aduda lekai miyamna amaiba wangam thiba khangdri aduga magi nupi lairiksu phamungda sidura leiramle haiduna koichen chenari tawnariba mawong asida amaiba regadu nimai chal hoigida chatpa kiri karigumba mana tawriba thabaksing ngasi mayamna khajitang hek khangkhibada mahak hingloi haiba khangli masidagi mahak mathwai sakna yumda hankhri numit adugi numidangni amaiba regadu kari tawsike haiduna wakhan khalli masidagi mahak wakhal ama laktuna magi lai sanafam ka aduda changlakli aduga mahi mayai kallaba lai kaya kauthokuna amaiba nimai changi manakta mabu hadanaba tharakli amaiba nimai chansu mana adumna sodina tawrakani haibasi hanana khangduna leibana mahaksu sem saduna leiramli maramaduna amaiba regana tharakliba laising aduna karisu sokhanba ngamdri somdana kan amadana amaiba regana mana haijaba lewa kaya sonduna yamna tamthiba lai ama kauthokli
ꯃꯗꯨꯗ ꯂꯥꯏ ꯑꯗꯨꯅ ꯀꯔꯤ ꯄꯥꯝꯃꯤ ꯍꯥꯏꯅ ꯍꯪꯉꯛꯂꯤ꯫ ꯃꯗꯨꯗ ꯑꯃꯥꯏꯕ ꯔꯦꯒꯅ ꯑꯃꯥꯏꯕ ꯅꯤꯃꯥꯏ ꯆꯥꯟꯅ ꯍꯨꯔꯥꯟꯈꯤꯕ ꯁꯔꯨ ꯃꯀꯣꯛ ꯑꯃꯗꯤ ꯂꯥꯏꯔꯤꯛ ꯑꯗꯨ ꯂꯧꯔꯨꯆꯣ ꯍꯥꯏꯗꯨꯅ ꯌꯥꯊꯪ ꯇꯧꯔꯤ꯫ ꯃꯗꯨꯗ ꯔꯦꯒꯅ ꯀꯧꯊꯣꯛꯂꯤꯕ ꯂꯥꯏ ꯑꯗꯨꯅ ꯍꯥꯏꯔꯛꯏ, ꯍꯧꯖꯤꯛꯇꯤ ꯁꯔꯨ ꯃꯀꯣꯛ ꯑꯗꯨ ꯂꯥꯏꯁꯪ ꯑꯃꯒꯤ ꯃꯅꯨꯡꯗ ꯂꯩꯈ꯭ꯔꯦ꯫ ꯃꯔꯝ ꯑꯗꯨꯅ ꯂꯥꯏꯁꯪ ꯑꯗꯨꯗ ꯑꯩꯅ ꯆꯪꯕ ꯉꯝꯂꯣꯏ꯫ ꯋꯥꯐꯝ ꯑꯗꯨ ꯇꯥꯕꯗ ꯑꯃꯥꯏꯕ ꯔꯦꯒꯅ ꯑꯗꯨꯗꯤ ꯀꯔꯤ ꯀꯔꯝ ꯇꯧꯒꯅꯤ ꯍꯥꯏꯅ ꯍꯪꯂꯤ꯫ ꯃꯗꯨꯗ ꯂꯥꯏ ꯑꯗꯨꯅ ꯉꯁꯤꯗꯒꯤ ꯆꯍꯤ ꯈꯔꯒꯤ ꯃꯇꯨꯡꯗ ꯑꯃꯥꯏꯕ ꯑꯃꯒꯤ ꯊꯋꯥꯏꯅ ꯑꯣꯟꯕ ꯑꯉꯥꯡ ꯑꯃ ꯈꯨꯜ ꯑꯁꯤꯗ ꯊꯣꯔꯛꯂꯒꯅꯤ꯫ ꯑꯉꯥꯡ ꯑꯁꯤꯕꯨ ꯑꯩꯅ ꯁꯤꯖꯤꯟꯅꯔꯒ ꯁꯔꯨ ꯑꯗꯨ ꯂꯧꯍꯜꯂꯨꯔꯒꯦ, ꯑꯗꯨꯒ ꯁꯔꯨ ꯑꯗꯨ ꯑꯃꯨꯛ ꯅꯪꯅ ꯂꯧꯔꯣ꯫ ꯀꯔꯤꯅꯣ ꯂꯥꯏ ꯅꯪꯅ ꯍꯥꯏꯔꯤꯕꯗꯨꯕꯨ? ꯑꯉꯥꯡ ꯑꯗꯨ ꯅꯪꯅ ꯃꯇꯧ ꯀꯔꯝꯅ ꯁꯤꯖꯤꯟꯅꯒꯗꯧꯔꯤꯕꯅꯣ? ꯃꯗꯨꯒꯤꯗꯤ ꯀꯔꯤꯁꯨ ꯈꯜꯂꯨꯒꯅꯨ꯫ ꯑꯃꯥꯏꯕ ꯅꯤꯃꯩ ꯆꯥꯟꯅ ꯄꯨꯈꯤꯕ ꯂꯥꯏꯔꯤꯛ ꯑꯗꯨꯗ ꯂꯩꯋꯥ ꯃꯟꯇ꯭ꯔ ꯃꯌꯥꯝ ꯑꯃ ꯏꯔꯤꯕꯅꯤ꯫ ꯃꯗꯨ ꯑꯉꯥꯡ ꯑꯗꯨꯗ ꯑꯃꯥꯏꯕ ꯅꯤꯃꯩ ꯆꯥꯟꯅ ꯄꯤꯈꯤꯒꯅꯤ꯫ ꯑꯗꯨꯅ ꯑꯉꯥꯡ ꯑꯗꯨꯅ ꯂꯩꯋꯥ ꯑꯗꯨ ꯁꯣꯏꯗꯅ ꯄꯥꯔꯛꯀꯅꯤ꯫ ꯑꯗꯨꯕꯨ ꯃꯍꯥꯛꯇꯤ ꯑꯃꯠꯇ ꯄꯥꯕ ꯍꯩꯔꯣꯏ꯫ ꯑꯗꯨꯕꯨ ꯃꯍꯥꯛꯅ ꯂꯥꯏ ꯑꯃ ꯀꯧꯊꯣꯛꯀꯅꯤ ꯍꯩꯇꯅ꯫ ꯂꯥꯏ ꯑꯗꯨꯗꯤ ꯃꯍꯥꯛꯅ ꯄꯥꯔꯤꯕ ꯂꯩꯋꯥ ꯑꯗꯨ ꯁꯣꯏꯕꯅꯤꯅ ꯊꯣꯔꯛꯂꯔꯣꯏ꯫ ꯃꯗꯨꯒꯤ ꯃꯍꯨꯠ ꯂꯥꯏ ꯑꯗꯨꯒꯤ ꯃꯍꯨꯠ ꯑꯩ ꯑꯣꯏꯅ ꯊꯣꯛꯇꯨꯅ ꯃꯥꯕꯨ ꯑꯩꯅ ꯁꯤꯖꯤꯟꯅꯒꯗꯧꯔꯤꯕꯅꯤꯅꯦ꯫ ꯂꯥꯏ ꯑꯗꯨꯒꯤ ꯋꯥꯗꯨ ꯇꯥꯕꯗ ꯑꯃꯥꯏꯕ ꯔꯦꯒ ꯍꯔꯥꯎꯕꯅ ꯂꯣꯏꯈ꯭ꯔꯦ꯫ ꯃꯁꯤꯗꯒꯤ ꯑꯃꯥꯏꯕ ꯔꯦꯒ ꯑꯉꯥꯡ ꯑꯗꯨꯅ ꯁꯔꯨ ꯂꯧꯕ ꯑꯗꯣ ꯉꯥꯏꯈꯤ꯫ ꯆꯍꯤ ꯈꯔꯒꯤ ꯃꯇꯨꯡꯅꯤ꯫ ꯑꯃꯥꯏꯕ ꯅꯤꯃꯥꯏ ꯆꯥꯟ ꯃꯁꯥ ꯉꯝꯗꯗꯨꯅ ꯂꯩꯕ ꯀꯨꯏꯔꯦ꯫ ꯃꯇꯝ ꯑꯗꯨꯗ ꯃꯍꯥꯛꯅ ꯈꯜꯂꯤ, ꯑꯩꯅ ꯑꯍꯟ ꯑꯣꯏꯔꯛꯂꯕꯅꯤ나 ꯑꯃꯥꯏꯕ ꯔꯦꯒꯕꯨ ꯇꯥꯏꯅꯕ ꯉꯝꯗ꯭ꯔꯦꯗꯣ꯫ ꯃꯥꯅ ꯀꯝꯂꯛꯄ ꯂꯩꯋꯥꯅ ꯄꯥꯟꯕꯗꯒꯤ ꯑꯩꯁꯨ ꯅꯣꯡꯃ ꯅꯣꯡꯃꯒꯤ ꯁꯣꯟꯊꯔꯛꯂꯦ꯫ ꯑꯗꯨꯗꯤ ꯂꯥꯏꯔꯤꯛ ꯑꯁꯤ ꯀꯅꯥꯗ ꯄꯤꯔꯝꯁꯤꯒꯦ? ꯂꯩꯔꯦ꯫ ꯑꯩꯒꯤ ꯏꯅꯥꯛꯇ ꯍꯦꯛ ꯂꯥꯛꯄ ꯑꯉꯥꯡ ꯑꯗꯨ ꯁꯣꯏꯗꯅ ꯑꯃꯥꯏꯕ ꯋꯥꯉꯝ ꯑꯣꯏꯒꯅꯤ꯫ ꯃꯉꯣꯟꯗ ꯁꯤꯟꯅꯔꯝꯂꯒꯦ꯫ ꯑꯁꯨꯝꯅ ꯈꯜꯂꯒ ꯑꯃꯥꯏꯕ ꯅꯤꯃꯥꯏ ꯆꯥꯟꯅ ꯃꯥꯒꯤ ꯃꯅꯥꯛꯇ ꯑꯃꯥꯏꯕ ꯇꯝꯕꯤꯌꯨ, ꯂꯩꯋꯥ ꯇꯝꯕꯤꯌꯨ ꯍꯥꯏꯗꯨꯅ ꯇꯠꯇꯅ ꯂꯥꯛꯂꯤꯕ ꯒꯨꯁꯟꯗ ꯑꯣꯏꯅ ꯂꯥꯏꯔꯤꯛ ꯑꯗꯣ ꯄꯤꯈꯤ꯫ ꯑꯃꯗꯤ ꯉꯁꯥꯏ ꯑꯃꯥꯏꯕ ꯔꯦꯒꯅ ꯀꯧꯊꯣꯛꯄ ꯂꯥꯏ ꯑꯗꯨꯅ ꯍꯥꯏꯕꯒꯤ ꯃꯇꯨꯡ ꯏꯟꯅ ꯒꯨꯁꯟꯕꯨ ꯊꯥꯗꯨꯅ ꯁꯔꯨ ꯃꯀꯣꯛ ꯑꯗꯣ ꯂꯧꯍꯟꯈꯤ꯫ ꯑꯃꯗꯤ ꯑꯃꯥꯏꯕ ꯔꯦꯒꯅ ꯂꯩꯀꯥꯏ ꯃꯤꯌꯥꯝꯗ ꯄꯪꯍꯥꯏꯗ ꯍꯥꯏꯖꯤꯟꯗꯨꯅ ꯄꯪꯇꯝꯗ ꯇꯝꯁꯤꯟꯗꯨꯅ ꯒꯨꯁꯟꯕꯨ ꯐꯥꯅꯅꯕ ꯊꯤꯔꯛꯄꯗ ꯒꯨꯁꯟꯅ ꯂꯥꯏ ꯁꯥꯟꯅꯕꯒ ꯃꯄꯥ ꯆꯥꯟꯅꯕꯗꯨ ꯎꯔꯗꯨꯅ ꯃꯌꯥꯝꯅ ꯆꯨꯝꯂꯦ ꯁꯣꯏꯗ꯭ꯔꯦ ꯍꯥꯏꯗꯨꯅ ꯂꯥꯟꯅ ꯂꯧꯈꯤ꯫ ꯑꯃꯗꯤ ꯈꯨꯟꯗꯒꯤ ꯇꯥꯟꯊꯣꯛꯈꯤ꯫ ꯑꯃꯗꯤ ꯁꯔꯨ ꯃꯀꯣꯛ ꯑꯗꯣ ꯑꯃꯥꯏꯕ ꯔꯦꯒꯅ ꯄꯥꯏꯈꯤ꯫ ꯋꯥꯐꯝ ꯑꯁꯤ ꯍꯦꯛ ꯈꯪꯕꯒ ꯒꯨꯁꯟ ꯁꯣꯔ ꯁꯥꯡꯅ ꯀꯟꯅ ꯆꯤꯡꯁꯤꯜꯂꯤ, ꯑꯗꯨꯒ ꯂꯣꯡꯅ ꯍꯧꯒꯠꯂꯛꯂꯤ꯫ ꯃꯍꯥꯛꯅ ꯍꯧꯒꯠꯂꯛꯄꯗ ꯃꯤꯑꯣꯏ ꯀꯌꯥ ꯑꯃ ꯂꯩꯔꯝꯃꯤ꯫ ꯃꯗꯨꯗ ꯑꯍꯟ ꯑꯃꯅ, ꯏꯕꯨꯡꯉꯣ ꯅꯪꯕꯨ ꯋꯥꯈꯜ ꯇꯥꯔꯕ꯭ꯔꯣ ꯍꯥꯏꯗꯨꯅ ꯍꯪꯂꯛꯈꯤ꯫ ꯃꯗꯨꯗ ꯒꯨꯁꯟꯅ ꯀꯣꯏꯅ ꯑꯁꯨꯝ ꯆꯤꯡꯂꯛꯄꯗ ꯂꯥꯏ ꯇꯤꯟ ꯈꯣꯏꯔꯝꯕꯒꯤ ꯄꯣꯠꯂꯝ ꯀꯌꯥ ꯂꯩꯔꯤꯕꯗꯨ ꯎꯔꯦ꯫ ꯃꯗꯨꯗ ꯃꯍꯥꯛ ꯈꯪꯂꯤ ꯃꯍꯥꯛ ꯃꯌꯥꯝ ꯑꯁꯤꯅ ꯂꯥꯏ ꯈꯣꯏꯔꯝꯕꯒꯤ ꯊꯧꯔꯝ ꯑꯃ ꯇꯧꯈ꯭ꯔꯦ ꯍꯥꯏꯕꯁꯦ꯫ ꯃꯗꯨꯗ ꯀꯥ ꯚꯔꯥ ꯁꯥꯜꯂꯤꯕ ꯌꯨꯝꯕꯨ ꯑꯗꯨꯅ, ꯅꯪꯕꯨ ꯀꯔꯤꯁꯨ ꯇꯧꯗ꯭ꯔꯕ꯭ꯔꯣ ꯏꯕꯨꯡꯉꯣ ꯍꯥꯏꯅ ꯍꯪꯂꯛꯏ꯫ ꯃꯗꯨꯗ ꯒꯨꯁꯟꯅ, ꯍꯣꯏ ꯑꯩ ꯀꯔꯤꯁꯨ ꯇꯧꯗ꯭ꯔꯦ ꯍꯥꯏꯅ ꯈꯨꯝꯃꯤ꯫ ꯃꯗꯨꯗ ꯃꯌꯥꯝꯅ, ꯑꯩꯈꯣꯏꯗꯤ ꯅꯃꯤꯠ ꯅꯅꯥ ꯆꯞ ꯆꯨꯡꯈꯠꯂꯒ ꯂꯩꯕ ꯑꯗꯨꯗ ꯅꯨꯡꯁꯥ ꯊꯤꯔꯨꯔꯦ꯫ ꯑꯁꯨꯝꯅ ꯍꯥꯏꯔꯒ ꯃꯌꯥꯝ ꯑꯗꯣ ꯆꯠꯅꯈ꯭ꯔꯦ꯫ ꯃꯗꯨꯗ ꯌꯨꯝꯕꯨ ꯑꯗꯨꯅ ꯑꯃꯥꯏꯕ ꯑꯗꯨꯗ ꯑꯋꯥꯃꯟ ꯈꯔ ꯄꯤꯈꯤ꯫ ꯃꯁꯤꯗꯒꯤ ꯑꯃꯥꯏꯕ ꯑꯗꯨꯁꯨ ꯆꯠꯈ꯭ꯔꯦ꯫ ꯃꯇꯝ ꯑꯗꯨꯗ ꯌꯨꯝꯕꯨ ꯑꯗꯨꯅ, ꯏꯕꯨꯡꯉꯣ ꯅꯪꯕꯨ ꯑꯁꯨꯝꯅ ꯍꯦꯛ ꯇꯧꯕ꯭ꯔꯣ ꯍꯥꯏꯗꯨꯅ ꯍꯪꯂꯛꯏ꯫ ꯃꯗꯨꯗ ꯒꯨꯁꯟꯅ, ꯍꯣꯏ ꯄꯥꯕꯨꯡ, ꯃꯔꯛ ꯃꯔꯛꯇ ꯇꯧꯏ꯫ ꯑꯩꯈꯣꯏꯗꯤ ꯅꯨꯡꯁꯥ ꯊꯤꯔꯨꯔꯦ꯫ ꯐꯔꯦ ꯍꯧꯖꯤꯛꯇꯤ ꯀꯩꯁꯨ ꯇꯧꯗ꯭ꯔꯕꯅꯤꯅ ꯅꯤꯡꯊꯤꯖꯅ ꯂꯩꯔꯣꯀꯣ꯫ ꯉꯁꯤꯗꯤ ꯊꯕꯛꯇꯨ ꯆꯠꯂꯨꯔꯅꯨ, ꯏꯇꯥꯎꯗꯁꯨ ꯑꯩꯅ ꯍꯥꯏꯈ꯭ꯔꯕꯅꯤ꯫ ꯍꯣꯏ ꯄꯥꯕꯨꯡ, ꯐꯔꯦ ꯑꯩ ꯆꯠꯂꯦꯀꯣ꯫ ꯑꯁꯨꯝꯅ ꯍꯥꯏꯔꯝꯂꯒ ꯌꯨꯝꯕꯨ ꯑꯗꯨ ꯊꯣꯛꯈ꯭ꯔꯦ꯫ ꯃꯇꯝ ꯑꯗꯨꯗ ꯒꯨꯁꯟꯅ ꯈꯜꯂꯤ, ꯐꯩ, ꯑꯩꯒꯤ ꯅꯨꯡꯁꯤꯖꯔꯕꯤ ꯂꯥꯏꯔꯤꯛꯀꯤ ꯊꯋꯥꯏ ꯂꯧꯈꯤꯕ ꯑꯃꯗꯤ ꯑꯩꯒꯤ ꯑꯣꯖꯥꯒꯤ ꯊꯋꯥꯏ ꯂꯧꯈꯤꯕ ꯑꯃꯥꯏꯕ ꯔꯦꯒ, ꯅꯪ ꯈꯪꯒꯅꯤꯗꯣ꯫ ꯑꯁꯨꯝꯅ ꯈꯜꯂꯒ ꯃꯍꯥꯛ ꯑꯌꯨꯛꯀꯤ ꯃꯃꯥꯏ ꯃꯃꯤꯠ ꯇꯥꯅꯅꯕ ꯀꯥ ꯑꯗꯨꯗꯒꯤ ꯃꯄꯥꯟ ꯊꯣꯛꯈꯤ꯫ ꯃꯗꯨꯗ ꯀꯥ ꯑꯗꯨꯗ ꯀꯅꯥꯒꯨꯝꯕꯤ ꯑꯃꯅ ꯅꯥꯁꯣꯟꯅꯅ ꯅꯣꯛꯄꯒꯤ ꯃꯈꯣꯜ ꯇꯥꯈꯤ꯫ ꯋꯥꯔꯤ ꯑꯁꯤꯒꯤ 3ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ 4ꯁꯨꯕ ꯇꯥꯡꯀꯛꯇꯅ ꯀꯔꯤ ꯀꯝꯗꯧꯔꯛꯀꯗꯧꯔꯤꯕ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯏꯀꯣꯛꯅꯣꯅ ꯈꯨꯔꯨꯝꯖꯔꯤ꯫